ꯊꯧꯔꯝ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯗꯤ ꯑꯩꯈꯣꯏꯒꯤ ꯁꯃꯥꯖꯁꯤꯗ ꯑꯍꯜ ꯅꯍꯥ ꯄꯨꯝꯅꯃꯛꯀꯤ ꯃꯐꯝꯗ ꯊꯛꯁꯤ ꯈꯥꯁꯤ, ꯊꯧꯒꯜꯂꯣꯟ ꯕꯦꯕꯥꯔ ꯅꯣꯡꯃ ꯅꯣꯡꯃꯒꯤ ꯃꯥꯡꯊꯔꯛꯄꯒꯨꯝ ꯇꯧꯔꯤ꯫ ꯄꯨꯝꯅꯃꯛ ꯑꯁꯤꯗꯒꯤ ꯈꯖꯤꯛꯇꯪ ꯑꯣꯏꯔꯕꯁꯨ ꯀꯥꯟꯅꯒꯗ꯭ꯔꯥ ꯈꯟꯗꯨꯅ ꯃꯤꯌꯥꯝꯗ ꯑꯩꯒꯤ ꯄꯥꯎꯇꯥꯛ ꯁꯩꯔꯦꯡ ꯃꯇꯦꯛ ꯈꯔꯗꯪ ꯂꯥꯟꯊꯣꯛꯆꯔꯤ꯫ ꯇꯥꯃꯤꯟꯅꯔꯁꯤ꯫ ꯁꯨ ꯅꯣꯝꯕꯅ ꯂꯥꯏꯔꯕꯕꯨ, ꯑꯆꯨꯝꯕ ꯊꯕꯛ ꯇꯧꯕꯅ ꯄꯥꯞꯄꯨ, ꯇꯨꯃꯤꯟ ꯂꯩꯕꯅ ꯈꯠꯅꯕꯕꯨ, ꯀꯥꯎꯊꯣꯛꯇꯕꯅ ꯑꯀꯤꯕꯕꯨ ꯃꯥꯡꯍꯜꯂꯤ꯫ ꯐꯖꯃꯟꯕꯗꯒꯤ ꯁꯤꯇꯥꯅ, ꯅꯥꯄꯟ ꯇꯧꯃꯟꯕꯗꯒꯤ ꯔꯥꯕꯣꯟꯅ, ꯗꯥꯟ ꯇꯧꯃꯟꯕꯗꯒꯤ ꯕꯥꯂꯤꯅ ꯃꯥꯡꯅꯈꯤ꯫ ꯀꯥ ꯍꯦꯟꯕꯕꯨ ꯃꯇꯝ ꯄꯨꯝꯕꯗ ꯊꯥꯗꯣꯛꯀꯗꯕꯅꯤ꯫ ꯑꯀꯟꯕ ꯑꯉꯝꯕ ꯃꯤꯗ ꯑꯔꯨꯝꯕ ꯂꯩꯕ꯭ꯔꯥ? ꯂꯂꯣꯟꯕ ꯃꯤꯗ ꯑꯔꯥꯞꯄ ꯂꯩꯕ꯭ꯔꯥ? ꯃꯍꯩ ꯍꯩꯕꯗ ꯃꯤꯔꯝ ꯂꯩꯕ꯭ꯔꯥ? ꯅꯨꯡꯁꯤꯅ ꯉꯥꯡꯕꯗ ꯃꯤꯇꯣꯞ ꯂꯩꯕ꯭ꯔꯥ? ꯑꯐꯕ ꯄꯥꯝꯕꯤ ꯑꯃꯒꯤ ꯅꯨꯡꯁꯤꯕ ꯂꯩꯅꯝꯅ ꯎꯃꯪ ꯑꯃ ꯁꯤꯟ ꯊꯨꯡꯅ ꯅꯨꯡꯁꯤꯍꯟꯕꯒꯨꯝꯅ, ꯑꯐꯕ ꯃꯆꯥ ꯑꯃꯅ ꯁꯥꯒꯩꯕꯨ ꯆꯤꯡꯈꯠꯂꯤ꯫ ꯑꯀꯪꯕ ꯎꯄꯥꯜ ꯑꯃꯅ ꯃꯩ ꯋꯥꯏꯈ꯭ꯔꯕꯗꯤ ꯎꯃꯪ ꯄꯨꯝꯕ ꯇꯨꯝꯅ ꯆꯥꯛꯍꯟꯕꯒꯨꯝꯅ, ꯐꯠꯇꯕ ꯃꯆꯥ ꯑꯃꯅ ꯁꯥꯒꯩꯕꯨ ꯂꯣꯏꯅ ꯆꯤꯡꯊꯩ꯫ ꯃꯍꯩ ꯍꯩꯕ ꯑꯃꯁꯨꯡ ꯙꯔꯃ ꯂꯩꯕ ꯑꯐꯕ ꯃꯆꯥ ꯑꯃꯈꯛꯇꯅ ꯁꯥꯒꯩ ꯑꯃꯕꯨ ꯅꯨꯡꯉꯥꯏꯍꯜꯂꯤ, ꯃꯗꯨꯗꯤ ꯊꯥꯅ ꯑꯍꯤꯡꯗ ꯉꯥꯟꯕꯒꯨꯝꯅ꯫ ꯑꯋꯥ ꯑꯅꯥ ꯄꯤꯕ ꯃꯆꯥ ꯃꯌꯥꯝꯅ ꯀꯔꯤ ꯀꯥꯟꯅꯒꯅꯤ? ꯁꯥꯒꯩꯕꯨ ꯌꯣꯛꯄ, ꯊꯥꯡꯒꯠꯄ ꯃꯆꯥ ꯑꯃꯈꯛꯇꯅ ꯃꯍꯦꯜꯂꯤ꯫ ꯆꯍꯤ 5 ꯐꯥꯎꯕꯗꯤ ꯂꯨꯅ ꯇꯧꯒꯅꯤ, ꯃꯊꯪ ꯆꯍꯤ 10ꯗꯤ ꯋꯥꯔꯛ ꯋꯥꯇꯦꯝꯒꯅꯤ꯫ ꯆꯍꯤ 16 ꯁꯨꯔꯕ ꯃꯆꯥꯗꯤ ꯃꯔꯨꯞꯀꯨꯝꯅ ꯂꯣꯏꯅꯧ꯫ ꯂꯝꯆꯠꯅ ꯁꯥꯒꯩ ꯇꯥꯛꯏ, ꯃꯔꯣꯟꯅ ꯂꯩꯕꯥꯛ ꯇꯥꯛꯏ, ꯎꯠꯂꯤꯕ ꯃꯇꯧꯅ ꯅꯨꯡꯁꯤꯕ ꯇꯥꯛꯏ, ꯍꯛꯆꯥꯡꯅ ꯆꯤꯟꯖꯥꯛ ꯇꯥꯛꯏ꯫ ꯐꯠꯇꯕ ꯃꯤꯒ ꯂꯤꯟꯒꯒꯤ ꯃꯔꯛꯇ ꯑꯃ ꯈꯟꯕ ꯇꯥꯔꯕꯗꯤ ꯂꯤꯟ ꯈꯜꯂꯨ꯫ ꯂꯤꯟꯗꯤ ꯂꯥꯏꯕꯛꯇ ꯇꯝꯕ ꯃꯇꯝꯗꯣ ꯈꯛꯇꯗ ꯆꯤꯛꯄꯅꯤ, ꯐꯠꯇꯕ ꯃꯤꯗꯤ ꯈꯣꯡꯊꯥꯡ ꯈꯨꯗꯤꯡꯒꯤ ꯆꯤꯛꯄꯅꯤ꯫ ꯑꯋꯥꯡꯕ ꯊꯥꯛꯀꯤ ꯃꯤꯁꯤꯡꯕꯨ ꯅꯤꯡꯊꯧꯅ ꯃꯥꯒꯤ ꯑꯀꯣꯏꯕꯗ ꯊꯝꯕꯒꯤ ꯃꯔꯝꯗꯤ ꯅꯣꯡꯃꯒꯤ ꯑꯍꯧꯕꯗ, ꯑꯔꯣꯏꯕꯗ ꯑꯃꯁꯨꯡ ꯑꯀꯥ ꯑꯀꯨꯝꯗ ꯃꯈꯣꯏꯅ ꯅꯤꯡꯊꯧꯕꯨ ꯈꯛ ꯊꯥꯗꯣꯛꯇꯦ꯫ ꯄ꯭ꯔꯂꯣꯏꯒꯤ ꯃꯇꯝꯗ ꯁꯥꯒꯔꯒꯤ ꯉꯝꯈꯩ ꯊꯨꯒꯥꯏꯔꯛꯏ꯫ ꯄ꯭ꯔꯂꯣꯏ ꯑꯣꯏꯗꯨꯅꯁꯨ ꯁꯥꯙꯨꯁꯤꯡꯅ ꯃꯈꯣꯏꯒꯤ ꯉꯝꯈꯩ ꯈꯛ ꯂꯥꯟꯗꯦ꯫ ꯑꯄꯪꯕꯗꯤ ꯃꯈꯣꯡ ꯑꯅꯤ ꯄꯥꯟꯕ ꯁꯥꯅꯤ꯫ ꯃꯍꯥꯛꯅ ꯊꯃꯣꯏꯕꯨ ꯎꯍꯧꯗ꯭ꯔꯕꯗꯤ ꯇꯤꯡꯈꯪꯒꯨꯝꯅ ꯊꯤꯟꯒꯥꯏ꯫ ꯁꯛ ꯐꯖꯗꯨꯅꯁꯨ, ꯅꯍꯥ ꯑꯣꯏꯗꯨꯅꯁꯨ, ꯁꯥꯒꯩ ꯑꯆꯧꯕꯗ ꯄꯣꯛꯇꯨꯅꯁꯨ, ꯃꯍꯩ ꯍꯩꯇꯕ ꯃꯤꯕꯨ ꯃꯅꯝ ꯌꯥꯎꯗꯕ ꯂꯩꯒꯨꯝꯅ ꯄꯥꯝꯅꯗꯦ꯫ ꯀꯣ꯫ ꯀꯣꯀꯤꯜꯒꯤ ꯐꯖꯕꯅ ꯃꯈꯣꯜꯗꯅꯤ, ꯅꯨꯄꯤꯒꯤ ꯐꯖꯕꯅ ꯃꯄꯨꯔꯣꯏꯕ ꯅꯤꯡꯕꯗꯅꯤ, ꯃꯁꯛ ꯊꯤꯕꯒꯤ ꯐꯖꯕꯅ ꯕꯤꯗ꯭ꯌꯥꯗꯅꯤ, ꯂꯥꯏ ꯅꯤꯡꯕꯒꯤ ꯐꯖꯕꯅ ꯉꯥꯛꯄꯤꯕꯗꯅꯤ꯫ ꯍꯥꯏꯅꯈꯤꯕ ꯋꯥ ꯉꯥꯛꯇꯕ ꯃꯤꯑꯣꯏꯁꯤꯡꯗꯤ ꯑꯩꯉꯣꯟꯗꯒꯤ ꯂꯥꯞꯊꯣꯛꯄꯤꯌꯨ꯫ ꯁꯦꯜ ꯄꯨꯅꯕꯒꯤꯗꯃꯛ ꯃꯔꯨꯞ ꯑꯣꯏꯕꯤꯒꯅꯨ꯫ ꯃꯤꯅ ꯅꯨꯡꯉꯥꯏꯕ ꯎꯔꯒ ꯀꯜꯂꯛꯄꯒꯤ ꯃꯍꯨꯠꯇ ꯀꯔꯝꯅ ꯅꯨꯡꯉꯥꯏꯔꯛꯂꯤꯕꯅꯣ ꯈꯪꯅꯕ ꯍꯣꯠꯅꯧ꯫ ꯃꯇꯝꯒꯤ ꯃꯃꯜ ꯈꯪꯗꯕ ꯃꯤꯑꯣꯏ ꯑꯃꯠꯇꯅ ꯄꯨꯟꯁꯤꯗ ꯃꯥꯏ ꯄꯥꯛꯄ, ꯆꯥꯎꯈꯠꯄ ꯉꯝꯂꯣꯏ꯫ ꯑꯇꯣꯞꯄ ꯃꯤꯑꯣꯏꯗꯒꯤ ꯌꯥꯔꯤꯕ ꯃꯈꯩ ꯃꯇꯦꯡ ꯂꯧꯗꯅꯕ ꯍꯣꯠꯅꯒꯗꯕꯅꯤ꯫ ꯇꯁꯦꯡꯅ ꯋꯥꯔꯕ, ꯂꯥꯏꯔꯕ, ꯑꯅꯥꯕ, ꯁꯣꯏꯅꯥꯏꯕꯗꯒꯤ ꯁꯨꯕ ꯅꯣꯝꯕ ꯉꯝꯗ꯭ꯔꯕꯁꯤꯡꯗ ꯃꯇꯦꯡ ꯄꯥꯡꯕꯤꯒꯗꯕꯅꯤ꯫ ꯑꯐꯕ ꯌꯨꯝꯕꯥꯜ ꯑꯃꯒꯤꯗꯃꯛ ꯊꯕꯛ ꯁꯨꯕꯗ ꯆꯤꯜꯍꯥꯎ ꯊꯤꯔꯣꯏꯗꯕꯅꯤ꯫ ꯅꯨꯄꯥꯒꯤ ꯅꯠꯇ꯭ꯔꯒ ꯅꯨꯄꯤꯒꯤ ꯍꯥꯏꯅ ꯈꯥꯏꯔꯣꯏꯗꯕꯅꯤ꯫ ꯑꯉꯝ ꯑꯉꯝꯕ ꯃꯇꯦꯡ ꯄꯥꯡꯅꯒꯗꯕꯅꯤ꯫ ꯁꯦꯜ ꯄꯥꯏꯗ꯭ꯔꯕꯁꯨ ꯑꯗꯣꯝ ꯏꯅꯥꯛ ꯈꯨꯟꯕ ꯏꯃꯨꯡ ꯑꯃꯗꯤ ꯑꯣꯏꯕꯤꯌꯨ꯫ ꯂꯥꯏ ꯅꯤꯡꯕ ꯍꯥꯏꯕꯁꯤ ꯂꯥꯏꯁꯪꯗ ꯆꯠꯄꯗꯨ ꯈꯛꯇ ꯅꯠꯇꯦ, ꯊꯃꯣꯏꯗ ꯅꯤꯡꯖꯕꯗꯨꯅꯤ ꯃꯔꯨ ꯑꯣꯏꯔꯤꯕꯗꯤ꯫ ꯅꯤꯔꯨꯕꯗ ꯄꯤꯔꯛꯇꯦ ꯍꯥꯏꯗꯨꯅ ꯑꯁꯥꯎꯕ ꯎꯠꯂꯨꯅꯨ, ꯃꯇꯨꯡꯗ ꯍꯥꯏꯔꯨꯕꯗ ꯌꯥꯔꯛꯄꯁꯨ ꯌꯥꯏ꯫ ꯃꯤꯒꯤ ꯆꯠꯅꯕꯤꯒꯤ ꯃꯅꯨꯡ ꯆꯟꯕ ꯊꯕꯛꯇ ꯅꯪꯅ ꯌꯥꯎꯔꯨꯕ ꯅꯠꯇ꯭ꯔꯒ ꯃꯇꯦꯡ ꯂꯧꯕ ꯑꯣꯏꯔꯕꯗꯤ, ꯃꯤꯒꯤ ꯆꯠꯅꯕꯤꯗꯨ ꯅꯪꯁꯨ ꯉꯥꯛꯄ ꯃꯊꯧ ꯇꯥꯏ꯫ ꯃꯣꯕꯥꯏꯜ ꯐꯣꯟꯗ ꯐꯣꯟ ꯇꯧꯔꯛꯄꯗ ꯅꯝꯕꯔ ꯈꯪꯗꯦ ꯍꯥꯏꯗꯨꯅ ꯄꯥꯏꯗꯕꯁꯤ ꯃꯤꯑꯣꯏ ꯑꯗꯨ ꯑꯔꯥꯟꯕ ꯈꯔ ꯇꯧꯔꯦ ꯍꯥꯏꯅ ꯇꯥꯛꯄꯅꯤ꯫ ꯌꯥꯝꯅ ꯃꯨꯛꯀꯅꯨ, ꯌꯣꯠ ꯐꯥꯎꯕ ꯀꯣꯟꯕꯅꯤ꯫ ꯑꯩꯒꯤ ꯄꯥꯎꯇꯥꯛ ꯁꯩꯔꯦꯡ ꯑꯍꯥꯟꯕ ꯁꯔꯨꯛ ꯃꯇꯥꯡ ꯑꯁꯤꯗ ꯂꯣꯏꯁꯤꯟꯖꯔꯦ꯫ Thank you all.